ꯍꯦꯜꯂꯣ ꯒꯥꯏꯁ, ꯉꯁꯤꯁꯨ ꯃꯌꯥꯝꯒꯤꯗꯃꯛꯇ ꯌꯥꯝꯅ ꯑꯀꯤꯕ ꯋꯥꯔꯤ ꯑꯃ ꯄꯨꯗꯨꯅ ꯂꯥꯛꯆꯔꯤ꯫ ꯋꯥꯔꯤꯁꯤ ꯀꯃꯥꯏꯅ ꯇꯧꯒꯦ ꯍꯥꯏꯕꯗꯨ ꯃꯌꯥꯝ ꯄꯨꯟꯅ ꯇꯥꯃꯤꯟꯅꯔꯒ ꯃꯌꯥꯝ ꯄꯨꯟꯅ ꯈꯪꯃꯤꯟꯅꯁꯤ꯫ ꯋꯥꯔꯤ ꯑꯁꯤ ꯖꯦꯁꯤꯀꯥ ꯀꯧꯕꯤ ꯅꯨꯄꯤ ꯃꯆꯥ ꯑꯃꯒꯤ ꯋꯥꯔꯤꯅꯤ꯫ ꯖꯦꯁꯤꯀꯥꯒꯤ ꯃꯆꯤꯜ ꯃꯅꯥꯎꯁꯤ ꯑꯅꯤ ꯁꯨꯏ꯫ ꯃꯍꯥꯛꯅ ꯅꯨꯄꯤ ꯑꯇꯣꯝꯕꯤꯅꯤ꯫ ꯃꯍꯥꯛꯀꯤ ꯃꯆꯦ ꯑꯃꯁꯨ ꯂꯩ꯫ ꯃꯥꯒꯤ ꯃꯃꯤꯡꯅ ꯅꯥꯎꯕꯤ ꯀꯧꯏ꯫ ꯃꯍꯥꯛꯀꯤ ꯃꯃꯥꯗꯤ ꯂꯩꯔꯤ, ꯑꯗꯨꯕꯨ ꯃꯄꯥꯗꯤ ꯂꯩꯈꯤꯗ꯭ꯔꯦ꯫ ꯃꯍꯥꯛꯀꯤ ꯃꯄꯥꯗꯣ ꯌꯨ ꯌꯥꯝꯅ ꯊꯛꯏ꯫ ꯃꯥꯒꯤ ꯅꯨꯄꯤꯅ ꯌꯨ ꯊꯛꯄ ꯊꯤꯡꯅꯕ ꯐꯅ ꯌꯥꯝꯅ ꯍꯣꯠꯅꯩ, ꯑꯗꯨꯕꯨ ꯊꯤꯡꯕ ꯉꯝꯈꯤꯗꯦ꯫ ꯂꯥꯏꯕꯛ ꯊꯤꯕꯗꯒꯤ ꯃꯥꯒꯤ ꯃꯄꯥꯁꯨ ꯂꯩꯈꯤꯗ꯭ꯔꯦ꯫ ꯖꯦꯁꯤꯀꯥꯅ ꯆꯍꯤ 7ꯃꯨꯛ ꯁꯨꯔꯛꯄ ꯃꯇꯝꯗ ꯃꯥꯒꯤ ꯃꯄꯥꯗꯨ ꯂꯩꯈꯤꯗꯕꯅꯤ꯫ ꯑꯗꯨꯒ ꯍꯧꯖꯤꯛ ꯍꯧꯖꯤꯛꯅ ꯖꯦꯁꯤꯀꯥꯒꯤ ꯆꯍꯤ ꯑꯁꯤ 9 ꯁꯨꯔꯦ꯫ ꯃꯍꯥꯛꯀꯤ ꯃꯆꯦ ꯅꯥꯎꯕꯤꯒꯤ ꯆꯍꯤꯅ ꯆꯍꯤ 14ꯅꯤ꯫ ꯃꯃꯥ ꯃꯆꯥ ꯃꯈꯣꯏ ꯑꯍꯨꯝꯈꯛ ꯂꯩꯕꯅꯤ꯫ ꯌꯥꯝꯅ ꯅꯨꯡꯁꯤ ꯆꯥꯟꯅꯅ ꯂꯩꯃꯤꯟꯅꯩ꯫ ꯑꯗꯨꯕꯨ ꯖꯦꯁꯤꯀꯥꯗ ꯑꯉꯛꯄ ꯊꯧꯗꯣꯛ ꯃꯌꯥꯝ ꯑꯃꯗꯤ ꯊꯣꯛꯈꯤ꯫ ꯀꯃꯥꯏꯅ ꯇꯧꯒꯦ ꯍꯥꯏꯕꯗꯨ ꯃꯌꯥꯝ ꯄꯨꯟꯅ ꯇꯥꯃꯤꯟꯅꯁꯤ꯫ ꯖꯦꯁꯤꯀꯥ ꯍꯣꯏꯒꯤ ꯃꯅꯤꯡꯗ ꯄꯨꯈ꯭ꯔꯤ ꯑꯃꯁꯨ ꯂꯩ꯫ ꯄꯨꯈ꯭ꯔꯤꯗꯨꯒꯤ ꯍꯦꯛ ꯃꯇꯥꯏꯗ ꯖꯥꯝ ꯄꯥꯝꯕꯤ ꯑꯃꯁꯨ ꯍꯧꯔꯤ꯫ ꯁꯟꯙ꯭ꯌꯥ ꯋꯥꯏꯔꯝ ꯍꯦꯛ ꯇꯥꯈꯤꯕꯒ ꯖꯦꯁꯤꯀꯥ ꯖꯥꯝ ꯃꯈꯣꯡ ꯑꯗꯨꯗ ꯆꯠꯂꯒ ꯀꯅꯥꯒꯨꯝꯕ ꯃꯤꯑꯣꯏ ꯑꯃꯒ ꯋꯥꯔꯤ ꯁꯥꯟꯅꯕꯒꯤ ꯃꯑꯣꯡꯗ ꯑꯗꯨꯃꯛ ꯇꯧꯏ꯫ ꯑꯍꯥꯟꯕꯗꯗꯤ ꯃꯃꯥꯍꯣꯏꯅꯁꯨ ꯀꯩꯁꯨ ꯈꯟꯖꯜꯂꯨꯗꯦ꯫ ꯑꯗꯨꯕꯨ ꯁꯨꯝ ꯇꯣꯏꯅ ꯇꯧꯁꯜꯂꯛꯄꯗꯨꯗ ꯃꯃꯥꯅꯁꯨ ꯆꯤꯡꯅꯕ ꯐꯥꯎꯔꯛꯈꯤ꯫ ꯃꯃꯥꯅ ꯅꯥꯎꯕꯤꯗ ꯍꯥꯏꯈꯤ, "ꯏꯕꯦꯝꯃ, ꯑꯩꯈꯣꯏ ꯖꯦꯁꯤꯀꯥꯁꯦ ꯅꯨꯡꯇꯤꯒꯤ ꯖꯥꯝ ꯃꯈꯣꯡꯁꯤꯗ ꯀꯩꯗꯧꯔꯤꯕꯖꯥꯠꯅꯣ?" ꯑꯁꯨꯝꯅ ꯍꯪꯉꯤ꯫ ꯖꯥꯝ ꯃꯈꯣꯡꯁꯤꯗ ꯅꯨꯡꯇꯤꯒꯤ ꯆꯪꯈ꯭ꯔꯒ ꯀꯅꯥꯒꯨꯝꯕ ꯃꯤ ꯑꯃꯒ ꯋꯥꯔꯤ ꯁꯥꯟꯅꯕꯒꯤ ꯃꯑꯣꯡꯗ ꯑꯗꯨꯝ ꯇꯧꯏ꯫ ꯃꯁꯤꯕꯨ ꯀꯔꯤ ꯑꯣꯏꯒꯅꯤ? ꯑꯁꯨꯝꯅ ꯍꯪꯕ ꯃꯇꯝꯗꯗꯤ ꯅꯥꯎꯕꯤꯅꯁꯨ, "ꯏꯃꯥ, ꯑꯩꯁꯨ ꯑꯗꯨꯝ ꯑꯣꯏ꯫ ꯑꯗꯣ ꯑꯩꯗꯤ ꯀꯩꯝꯇꯕꯨ ꯈꯟꯖꯜꯂꯨꯗꯦ꯫ ꯏꯃꯥ, ꯃꯥꯒꯤꯁꯦ ꯃꯥꯒꯤ ꯃꯃꯤꯠꯇ ꯀꯔꯤꯒꯨꯝꯕ ꯑꯃ ꯎꯕ ꯃꯥꯜꯂꯤ꯫ ꯏꯃꯥ, ꯃꯥꯏꯕ ꯑꯃ ꯇꯥꯟꯅꯔꯒ ꯌꯦꯡꯊꯣꯛꯄꯤꯁꯤꯔꯥ?" ꯃꯃꯥꯅꯁꯨ, "ꯍꯣꯏ, ꯑꯗꯨꯃꯥꯏꯅ ꯇꯧꯕꯅ ꯐꯒꯅꯤ ꯈꯜꯂꯤ꯫ ꯑꯗꯣ ꯈꯔꯅꯤꯗꯤ ꯌꯦꯡꯈꯤꯁꯤ꯫ ꯀꯩꯗꯧꯔꯒꯦ ꯍꯥꯏꯕꯗꯣ ꯏꯕꯥꯅꯤ ꯄꯨꯟꯅ ꯌꯦꯡꯃꯤꯟꯅꯁꯤ꯫" ꯑꯁꯨꯝꯅ ꯃꯃꯥ ꯃꯆꯥ ꯋꯥꯔꯤ ꯁꯥꯟꯅꯔꯒ ꯖꯦꯁꯤꯀꯥꯅ ꯅꯨꯡꯇꯤꯒꯤ ꯇꯧꯕ ꯃꯑꯣꯡꯗꯨꯗ ꯑꯗꯨꯃꯛ ꯌꯦꯡꯁꯤꯜꯂꯝꯃꯤ꯫ ꯖꯦꯁꯤꯀꯥꯅ ꯖꯥꯝ ꯃꯈꯣꯡꯗꯨꯗ ꯆꯪꯂꯒ ꯋꯥꯔꯤ ꯁꯥꯟꯅꯕ ꯃꯥꯟꯕ ꯈꯛꯇ ꯅꯠꯇꯅ ꯑꯇꯣꯞ ꯑꯇꯣꯞꯄ ꯑꯉꯛ ꯑꯉꯛꯄ ꯊꯕꯛ ꯃꯌꯥꯝ ꯑꯃꯁꯨ ꯇꯧꯔꯝꯃꯤ꯫ ꯀꯔꯝꯅ ꯇꯧꯒꯦ ꯍꯥꯏꯕꯗ, ꯑꯉꯥꯡ ꯃꯆꯥꯗꯨꯅ ꯖꯥꯝ ꯃꯈꯣꯡ ꯑꯗꯨꯗ ꯀꯥꯕ, ꯖꯥꯝ ꯃꯁꯥꯗ ꯐꯝꯃꯒ ꯅꯣꯛꯇꯅ ꯈꯦꯗꯅ ꯂꯩꯕ, ꯎꯍꯩꯗꯕ ꯃꯑꯣꯡ ꯃꯌꯥꯝ ꯑꯃ ꯎꯔꯛꯄꯗꯨꯗ ꯖꯦꯁꯤꯀꯥꯒꯤ ꯃꯃꯥꯁꯨ ꯌꯥꯝꯅ ꯑꯉꯛꯄ ꯍꯥꯏꯕꯗꯨ ꯑꯣꯏꯔꯝꯃꯤ꯫ ꯅꯣꯡꯃꯗꯤ ꯖꯦꯁꯤꯀꯥꯅ ꯇꯧꯔꯤꯕ ꯃꯌꯥꯝ ꯑꯗꯨ ꯃꯅꯥꯛꯇ ꯆꯪꯁꯤꯜꯂꯒ ꯀꯔꯤ ꯇꯧꯔꯤꯅꯣ ꯍꯪꯉꯨꯔꯁꯤ ꯍꯥꯏꯗꯨꯅ ꯖꯦꯁꯤꯀꯥꯒꯤ ꯃꯃꯥ ꯑꯃꯗꯤ ꯅꯥꯎꯕꯤ ꯖꯦꯁꯤꯀꯥ ꯖꯥꯝ ꯃꯈꯣꯡꯗ ꯆꯪꯕ ꯃꯇꯝ ꯉꯥꯏꯗꯨꯅ ꯂꯩꯔꯝꯈꯤ꯫ ꯑꯗꯨꯃꯥꯏꯅ ꯇꯧꯗꯅ ꯁꯟꯙ꯭ꯌꯥ ꯋꯥꯏꯔꯝ ꯑꯣꯏꯔꯛꯄꯁꯤꯗ ꯖꯦꯁꯤꯀꯥ ꯖꯥꯝ ꯃꯈꯣꯡꯗꯨꯗ ꯆꯪꯈꯤ꯫ ꯑꯗꯨꯗꯒꯤꯗꯤ ꯃꯃꯥ ꯃꯆꯥꯁꯨ ꯇꯨꯃꯤꯟꯅ ꯂꯨꯝꯗꯨꯅ ꯂꯩꯔꯤ꯫ ꯁꯟꯙ꯭ꯌꯥ ꯋꯥꯏꯔꯝ ꯇꯥꯔꯛꯄ ꯑꯗꯨꯋꯥꯏꯗ ꯖꯦꯁꯤꯀꯥ ꯇꯨꯃꯤꯟꯅ ꯃꯌꯨꯝꯗꯒꯤ ꯊꯣꯛꯂꯛꯇꯨꯅ ꯖꯥꯝ ꯃꯈꯣꯡ ꯇꯝꯅ ꯆꯪꯁꯤꯟꯈꯤ꯫ ꯑꯗꯨꯒ ꯀꯩꯗꯧꯒꯦ ꯍꯥꯏꯕꯗ, ꯖꯦꯁꯤꯀꯥꯅ ꯃꯊꯛꯇ ꯌꯦꯡꯈꯠꯂꯒ, "ꯂꯥꯛꯑꯣ, ꯀꯨꯝꯊꯔꯛꯑꯣ, ꯂꯥꯛꯑꯣ, ꯑꯩꯈꯣꯏ ꯑꯅꯤꯁꯤꯗ ꯄꯨꯟꯅ ꯁꯥꯟꯅꯔꯁꯤ꯫" ꯑꯁꯨꯝꯅ ꯍꯥꯏꯕꯁꯦ ꯅꯥꯎꯕꯤ ꯑꯃꯗꯤ ꯃꯥꯒꯤ ꯃꯃꯥꯅ ꯇꯥꯕꯅꯤ꯫ ꯅꯥꯎꯕꯤꯅ, "ꯏꯃꯥ, ꯑꯝꯇ ꯀꯧꯁꯤꯟꯁꯤ ꯑꯉꯥꯡꯁꯦ꯫" ꯑꯁꯨꯝꯅ ꯍꯥꯏꯕ ꯃꯇꯝꯗ ꯃꯃꯥꯅ, "ꯉꯥꯏꯈꯣ, ꯉꯥꯏꯍꯥꯛ ꯇꯨꯃꯤꯟꯅ ꯂꯩꯔꯒ ꯌꯦꯡꯉꯨ, ꯑꯗꯨꯒ ꯑꯩꯈꯣꯏꯅ ꯀꯧꯁꯟꯐꯝ ꯊꯣꯛꯄꯗꯣ ꯑꯗꯨꯝ ꯀꯧꯁꯟꯁꯤ꯫ ꯇꯨꯃꯤꯟꯅ ꯉꯥꯏꯍꯥꯛꯇꯪ ꯂꯩꯌꯨ꯫" ꯑꯁꯨꯝꯅ ꯍꯥꯏꯔꯒ ꯖꯦꯁꯤꯀꯥꯅ ꯇꯧꯔꯤꯕ ꯃꯑꯣꯡꯗꯨ ꯃꯃꯥ ꯑꯃꯗꯤ ꯃꯥꯒꯤ ꯃꯆꯦꯅ ꯇꯨꯃꯤꯟꯅ ꯂꯨꯝꯗꯨꯅ ꯌꯦꯡꯂꯤ꯫ ꯉꯥꯏꯍꯥꯛ ꯂꯩꯔꯕ ꯃꯇꯨꯡꯗ ꯖꯦꯁꯤꯀꯥ ꯌꯥꯝ ꯅꯨꯡꯉꯥꯏꯅ ꯁꯥꯟꯅꯩ꯫ ꯖꯦꯁꯤꯀꯥꯅ ꯍꯥꯏꯕ ꯃꯇꯝꯗ, "ꯑꯩꯈꯣꯏꯒꯤꯗꯤ ꯕꯕꯥꯁꯨ ꯂꯩꯈꯤꯗ꯭ꯔꯦ, ꯅꯣꯏꯒꯤꯗꯤ ꯕꯕꯥ ꯂꯩꯔꯤꯕ꯭ꯔꯥ?" ꯑꯁꯨꯝꯅ ꯍꯪꯕ ꯃꯃꯥꯅ ꯇꯥꯔꯛꯈꯤ꯫ ꯑꯗꯨꯗꯒꯤꯗꯤ ꯑꯃ ꯀꯔꯤꯅꯣ ꯃꯁꯛ ꯈꯪꯗꯕ ꯑꯃ, ꯃꯁꯛ ꯎꯗꯕꯗꯨꯅ ꯀꯔꯤ ꯍꯥꯏꯔꯛꯏꯕꯅꯣ ꯍꯥꯏꯕꯗꯨꯗꯤ ꯈꯪꯕ ꯉꯝꯗꯦ꯫ ꯖꯦꯁꯤꯀꯥꯅ ꯑꯃꯨꯛ ꯈꯨꯝꯃꯤ, "ꯑꯗꯨ ꯑꯣꯏꯕ ꯇꯥꯔꯒꯗꯤ ꯅꯣꯏꯒꯤ ꯌꯨꯝꯗ ꯑꯝꯇ ꯆꯠꯁꯦ, ꯑꯗꯨꯒ ꯅꯣꯏꯒꯤ ꯕꯕꯥꯒꯁꯨ ꯑꯩ ꯃꯁꯛ ꯈꯪꯅꯒꯦ꯫" ꯑꯁꯨꯝꯅ ꯍꯥꯏꯕꯁꯦ ꯃꯃꯥ ꯃꯆꯥꯅ ꯇꯥꯕꯅꯤ꯫ ꯉꯥꯏꯍꯥꯛ ꯂꯩꯔꯒ ꯖꯦꯁꯤꯀꯥꯅ ꯑꯃꯨꯛ ꯀꯔꯤ ꯍꯥꯏꯔꯛꯀꯦ ꯍꯥꯏꯕ ꯃꯇꯝꯗ, "ꯅꯪꯗꯤ ꯅꯁꯛ ꯌꯥꯝꯅ ꯊꯤꯉꯨ, ꯑꯩꯗꯤ ꯃꯁꯛ ꯌꯥꯝꯅ ꯐꯖꯩ ꯍꯥꯏ꯫ ꯑꯗꯨꯁꯨ ꯑꯩꯈꯣꯏ ꯃꯥꯅ ꯍꯥꯏꯔꯤ꯫ ꯏꯕꯥꯅꯤꯒꯤ ꯃꯁꯛꯁꯤ ꯌꯦꯡꯅꯕ ꯃꯇꯝꯗ ꯑꯩꯅ ꯅꯉꯣꯟꯗꯒꯤ ꯌꯥꯝ ꯊꯤꯅ ꯍꯦꯜꯂꯤꯉꯣ꯫" ꯁꯨꯃꯥꯏꯅ ꯍꯥꯏꯕ꯫ ꯑꯗꯨꯝꯅ ꯋꯥꯔꯤ ꯁꯥꯟꯅꯔꯤꯉꯩ ꯃꯇꯝ ꯑꯗꯨꯗ ꯖꯦꯁꯤꯀꯥꯒꯤ ꯃꯃꯥꯅ ꯖꯦꯁꯤꯀꯥꯗ ꯀꯧꯕꯅꯤ꯫ "ꯖꯦꯁꯤꯀꯥ, ꯅꯪ ꯑꯗꯨꯗ ꯀꯩꯗꯩꯅꯣ? ꯁꯤꯗ ꯂꯥꯎ꯫ ꯏꯃꯥꯒꯤ ꯅꯥꯛꯇ ꯂꯥꯎ꯫" ꯑꯁꯨꯝꯅ ꯀꯧꯕ꯫ ꯑꯗꯨꯗꯒꯤꯗꯤ ꯖꯦꯁꯤꯀꯥꯅ, "ꯑꯦ, ꯑꯩꯈꯣꯏ ꯃꯥ ꯂꯥꯛꯑꯦ꯫ ꯅꯪ ꯆꯠꯂꯣ, ꯅꯪ ꯆꯠꯂꯣ, ꯍꯌꯦꯡ ꯑꯃꯨꯛ ꯎꯅꯔꯁꯦ꯫ ꯑꯩ ꯆꯪꯉꯦꯀꯣ, ꯑꯩꯈꯣꯏ ꯃꯥꯅ ꯀꯧꯔꯛꯑꯦꯕ꯫" ꯑꯁꯨꯝꯅ ꯍꯥꯏꯔꯒ ꯖꯦꯁꯤꯀꯥ ꯃꯃꯥꯒꯤ ꯃꯅꯥꯛꯇ ꯆꯪꯁꯤꯟꯈꯤ꯫ ꯑꯗꯨꯒ ꯃꯃꯥꯅ ꯖꯦꯁꯤꯀꯥꯒꯤ ꯃꯈꯨꯠ ꯁꯝꯗꯨꯅ ꯄꯨꯔꯒ ꯏꯃꯨꯡꯗ ꯄꯨꯁꯤꯟꯈꯤ꯫ ꯑꯗꯨꯃꯥꯏꯅ ꯇꯧꯗꯅ ꯏꯃꯨꯡꯗ ꯆꯪꯉꯛꯑꯕ ꯃꯇꯨꯡꯗ ꯖꯦꯁꯤꯀꯥꯒꯤ ꯃꯃꯥꯅ ꯖꯦꯁꯤꯀꯥꯗ ꯍꯪꯂꯝꯃꯤ, "ꯏꯕꯦꯝꯃ, ꯀꯔꯤꯒꯤꯅꯣ ꯅꯪꯅ ꯁꯟꯙ꯭ꯌꯥ ꯋꯥꯏꯔꯝ ꯍꯦꯛ ꯇꯥꯔꯛꯄꯒ ꯅꯨꯡꯇꯤꯒꯤ ꯖꯥꯝ ꯃꯈꯣꯡꯗꯨꯗ ꯆꯪꯂꯒ ꯇꯧꯔꯤꯕ ꯊꯕꯛꯇꯣ ꯀꯔꯤꯅꯣ? ꯀꯅꯥꯒꯅꯣ ꯅꯪꯅ ꯁꯥꯟꯅꯔꯤꯕ ꯋꯥꯔꯤꯗꯣ?" ꯑꯁꯨꯝꯅ ꯍꯪꯕ ꯃꯇꯝꯗ ꯖꯦꯁꯤꯀꯥꯅ, "ꯏꯃꯥ, ꯑꯩꯒꯤ ꯏꯃꯥꯟꯅꯕꯤ ꯑꯃ ꯂꯩ꯫ ꯃꯥꯒ ꯑꯩꯒꯁꯦ ꯑꯗꯨꯝ ꯎꯅꯩ꯫ ꯅꯨꯡꯇꯤꯒꯤ ꯑꯗꯨꯝ ꯋꯥꯔꯤ ꯁꯥꯟꯅꯩ꯫ ꯑꯩꯅꯗꯤꯅꯦ, ꯇꯜꯂꯦ ꯊꯣꯛꯄ, ꯑꯩꯈꯣꯏ ꯃꯥꯅ ꯆꯩꯅꯤꯅ ꯍꯥꯏꯕꯅꯤ꯫ ꯑꯗ ꯃꯥꯅ ꯀꯩꯒꯤ ꯆꯩꯗꯣꯏꯅꯣ? ꯀꯩꯁꯨ ꯆꯩꯔꯣꯏ꯫ ꯅꯨꯡꯇꯤꯒꯤ ꯅꯪ ꯅꯨꯃꯤꯠꯅ ꯍꯦꯛ ꯆꯪꯈꯤꯕ ꯃꯇꯝꯗ ꯑꯩꯒꯤ ꯏꯅꯥꯛꯇ ꯂꯥꯛꯑꯣ, ꯑꯗꯨꯒ ꯏꯕꯥꯅꯤ ꯑꯗꯨꯝ ꯋꯥꯔꯤ ꯁꯥꯟꯅꯁꯤ, ꯁꯥꯟꯅꯃꯤꯟꯅꯁꯤ", ꯑꯁꯨꯝꯅ ꯍꯥꯏ꯫ ꯃꯃꯥꯅ, "ꯏꯕꯦꯝꯃ, ꯑꯗꯨꯗꯤ ꯅꯪꯅ ꯎꯔꯤꯕ ꯃꯤꯁꯛꯇꯣ ꯀꯃꯥꯏꯅ ꯇꯧꯏ? ꯃꯃꯤꯡꯅ ꯀꯔꯤ ꯀꯧꯏ ꯍꯥꯏ? ꯑꯗꯨꯒ ꯃꯥꯅ ꯀꯔꯤ ꯂꯝꯗꯒꯤꯅꯣ?" ꯑꯁꯨꯝꯅ ꯍꯪꯕ ꯃꯇꯝꯗꯗꯤ ꯖꯦꯁꯤꯀꯥꯅ ꯑꯃꯨꯛ ꯈꯨꯝꯃꯛꯈꯤ, "ꯏꯃꯥ, ꯃꯥꯒꯤ ꯃꯃꯤꯡꯗꯤ ꯂꯤꯟꯊꯣꯏ ꯀꯧꯏ꯫ ꯑꯗꯨꯒ ꯃꯥ ꯀꯣꯡꯄꯥꯜꯗꯒꯤꯅꯤ꯫ ꯑꯗꯨ ꯏꯃꯥ, ꯃꯥꯁꯦ ꯃꯁꯛ ꯌꯥꯝꯅ ꯊꯤꯌꯦꯕ, ꯀꯩꯒꯤꯅꯣ ꯈꯪꯗꯦꯕ꯫" ꯑꯁꯨꯝꯅ ꯍꯥꯏꯕꯗ ꯃꯃꯥꯅ ꯑꯃꯨꯛ, "ꯏꯕꯦꯝꯃ, ꯃꯥꯗꯤ ꯀꯣꯡꯄꯥꯜꯗꯒꯤ ꯁꯤꯗ ꯀꯩꯗꯧꯕ ꯂꯥꯛꯏꯕ? ꯅꯠꯇꯦ, ꯑꯩꯈꯣꯏꯒꯤ ꯖꯥꯝ ꯃꯈꯣꯡꯁꯤꯗ ꯃꯥ ꯀꯩꯗꯧꯔꯤꯕꯅꯣ?" ꯑꯁꯨꯝꯅ ꯍꯪꯉꯤ꯫ ꯑꯗꯨꯗꯒꯤꯗꯤ ꯖꯦꯁꯤꯀꯥꯅ ꯑꯃꯨꯛ ꯈꯨꯝꯃꯛꯏ, "ꯃꯥꯒꯤꯗꯤ ꯀꯅꯥꯁꯨ ꯂꯩꯖꯗꯦ, ꯃꯥꯒꯤ ꯃꯄꯥ ꯈꯛꯇꯅꯤ꯫ ꯑꯗꯨꯒ ꯃꯥꯒꯤ ꯃꯃꯥ ꯑꯇꯣꯝꯕꯤ ꯑꯃ ꯂꯩꯔꯝꯃꯤ, ꯑꯗꯨꯒ ꯌꯥꯝꯅ ꯑꯣꯠꯄꯤꯈꯤꯅ ꯍꯥꯏ꯫" ꯑꯗꯩ ꯃꯃꯥꯅ ꯑꯃꯨꯛ, "ꯏꯕꯦꯝꯃ, ꯅꯕꯥꯅꯤꯅ ꯁꯥꯔꯤꯕ ꯋꯥꯔꯤꯗꯣ ꯑꯩꯈꯣꯏ ꯀꯔꯤꯅꯣ ꯍꯥꯏꯕꯗꯤ ꯈꯪꯗꯦ꯫ ꯑꯗꯨꯕꯨ ꯅꯪꯗꯣ ꯍꯌꯦꯡ ꯑꯃꯨꯛꯇꯪꯒ ꯆꯠꯂꯣ꯫ ꯑꯗꯨꯒꯅꯦ, ꯏꯃꯥꯅ ꯍꯪꯉꯤꯕꯁꯦ ꯃꯁꯤꯃꯛ ꯅꯪꯅ ꯃꯉꯣꯟꯗ ꯍꯪꯒꯗꯕꯅꯤ꯫ ꯏꯃꯥ ꯍꯥꯏꯒꯦ ꯇꯥꯎ꯫ ꯂꯤꯟꯊꯣꯏ, ꯐꯔꯦ, ꯅꯪꯒꯤ ꯃꯤꯡ ꯂꯤꯟꯊꯣꯏ ꯀꯧꯏ꯫ ꯅꯪ ꯀꯣꯡꯄꯥꯜꯗꯒꯤꯅꯤ꯫ ꯑꯗꯨꯒ ꯅꯪꯒꯤ ꯅꯌꯨꯝꯗ ꯂꯩꯇꯗꯅ ꯑꯩꯈꯣꯏꯒꯤ ꯖꯥꯝ ꯃꯈꯣꯡꯁꯤꯗ ꯂꯥꯛꯑꯒ ꯅꯪ ꯅꯨꯡꯇꯤꯒꯤ ꯀꯩꯗꯧꯔꯤꯅꯣ? ꯑꯁꯨꯝꯅ ꯍꯪꯉꯨ꯫ ꯑꯗꯨꯒ ꯑꯇꯩ ꯃꯤꯗꯅ ꯅꯪꯒꯤ ꯁꯛꯇꯝꯗꯣ ꯎꯍꯟꯗ꯭ꯔꯒ ꯑꯩꯉꯣꯟꯗ ꯈꯛꯇꯪ ꯎꯍꯜꯂꯤꯕꯒꯤ ꯃꯔꯝꯁꯤꯅ ꯀꯔꯤꯒꯤꯅꯣ? ꯏꯕꯦꯝꯃ, ꯏꯃꯥꯅ ꯍꯥꯏꯔꯤꯁꯦ ꯅꯪ ꯃꯨꯟꯅ ꯇꯥꯁꯜꯂꯨ꯫ ꯑꯗꯨꯒ ꯑꯩꯅ ꯍꯥꯏꯔꯤꯕ ꯋꯥꯁꯤꯃꯛ ꯅꯪ ꯍꯌꯦꯡ ꯍꯪꯒꯗꯕꯅꯤ꯫ ꯑꯗꯨꯒꯤ ꯃꯇꯨꯡꯗ ꯅꯪꯅ ꯑꯃꯨꯛ ꯏꯃꯥꯗ ꯋꯥꯗꯣ ꯇꯝꯒꯗꯕꯅꯤ꯫" ꯑꯁꯨꯝꯅ ꯍꯥꯏꯕꯗꯒꯤꯗꯤ ꯖꯦꯁꯤꯀꯥꯁꯨ ꯍꯣꯏ ꯍꯥꯏꯔꯗꯨꯅ ꯅꯣꯡꯉꯥꯜꯂꯦ꯫ ꯁꯟꯙ꯭ꯌꯥ ꯋꯥꯏꯔꯝ ꯇꯥꯔꯛꯄꯁꯦ ꯉꯥꯏꯔꯦ꯫ ꯑꯗꯨꯃꯥꯏꯅ ꯇꯧꯕꯗꯒꯤ ꯖꯦꯁꯤꯀꯥꯁꯦ ꯁꯟꯙ꯭ꯌꯥ ꯋꯥꯏꯔꯝ ꯇꯥꯔꯛꯄꯗꯒꯤ ꯖꯥꯝ ꯃꯈꯣꯡꯗꯨꯗ ꯆꯪꯈ꯭ꯔꯦ꯫ ꯆꯪꯉꯒ ꯖꯦꯁꯤꯀꯥꯅ ꯂꯣꯏꯅ ꯍꯪꯉꯕ ꯖꯥꯠꯅꯤ꯫ ꯑꯗꯨꯗꯒꯤꯗꯤ ꯃꯥꯁꯨ ꯃꯌꯨꯝꯗ ꯍꯜꯂꯒꯦ ꯍꯥꯏꯗꯨꯅ ꯆꯪꯉꯛꯑꯒ ꯃꯃꯥꯗ ꯑꯃꯨꯛ ꯋꯥꯔꯤꯁꯦ ꯂꯣꯏꯅ ꯇꯝꯕꯅꯤ꯫ "ꯏꯃꯥ, ꯏꯃꯥꯅ ꯍꯪꯉꯨ ꯍꯥꯏꯕꯗꯣ ꯑꯩ ꯍꯪꯉꯤ꯫ ꯑꯗꯨꯕꯨ ꯂꯤꯟꯊꯣꯏꯅ ꯀꯔꯤꯝꯇ ꯍꯥꯏꯔꯛꯇꯦ꯫ ꯇꯥꯛꯊꯣꯛꯄ ꯌꯥꯗꯦꯅ ꯍꯥꯏꯔꯛꯏ꯫ ꯑꯗꯨꯗꯒꯤꯗꯤ ꯃꯃꯥꯅ, "ꯐꯔꯦ, ꯃꯥꯅ ꯑꯗꯨꯃꯥꯏꯅ ꯇꯥꯛꯊꯣꯛꯇ꯭ꯔꯕꯅꯤꯅ ꯅꯪ ꯍꯌꯦꯡꯗꯒꯤꯗꯤ ꯃꯥꯒ ꯎꯅꯕ ꯆꯠꯄ ꯌꯥꯔꯔꯣꯏ꯫ ꯅꯪ ꯏꯃꯨꯡꯗꯒꯤꯁꯨ ꯍꯦꯟꯗꯣꯛꯄ ꯌꯥꯔꯔꯣꯏ꯫ ꯀꯔꯤꯒꯨꯝꯕ ꯅꯪꯅ ꯃꯥꯒ ꯎꯅꯕ ꯆꯠꯂꯝꯃꯕꯗꯤ ꯅꯪ ꯀꯌꯥ ꯑꯐꯕ ꯑꯣꯏꯔꯣꯏ꯫" ꯑꯁꯨꯝꯅ ꯃꯃꯥꯅ ꯀꯤꯍꯟꯕꯗꯒꯤꯗꯤ ꯃꯆꯥꯁꯨ "ꯍꯣꯏ, ꯆꯠꯂꯔꯣꯏꯒꯦ" ꯍꯥꯏꯗꯨꯅ ꯆꯠꯈꯤꯗ꯭ꯔꯦ꯫ ꯑꯗꯨꯗꯒꯤ ꯃꯊꯪꯒꯤ ꯅꯨꯃꯤꯠꯇ ꯑꯃꯨꯛ ꯀꯩꯗꯧꯒꯦ ꯍꯥꯏꯕꯗ, ꯉꯁꯥꯏꯒꯤ ꯖꯦꯁꯤꯀꯥꯁꯦ ꯊꯣꯛꯂꯛꯇ꯭ꯔꯕꯅꯤꯅ ꯂꯤꯟꯊꯣꯏꯅ ꯉꯥꯏꯗꯨꯅ ꯂꯩꯔꯤꯕꯅꯤ ꯃꯄꯥꯜꯗ, ꯖꯥꯝ ꯃꯈꯣꯡꯗ꯫ ꯑꯗꯨꯕꯨ ꯖꯦꯁꯤꯀꯥ ꯊꯣꯛꯂꯛꯇꯕꯅ ꯃꯔꯝ ꯑꯣꯏꯔꯒ ꯅꯨꯃꯤꯗꯥꯡ ꯑꯍꯤꯡꯁꯤꯗ ꯀꯩꯗꯧꯔꯛꯀꯦ ꯍꯥꯏꯕ ꯃꯇꯝꯗ, ꯖꯦꯁꯤꯀꯥ ꯍꯣꯏꯒꯤ ꯊꯣꯡꯁꯦ ꯒꯗꯛ ꯒꯗꯛ ꯂꯥꯎꯅ ꯅꯣꯝꯃꯛꯄꯅꯦꯕ꯫ ꯑꯗꯨꯃꯥꯏꯅ ꯅꯣꯝꯃꯛꯄꯗꯒꯤꯗꯤ ꯃꯃꯥ ꯍꯣꯏꯁꯨ ꯃꯤꯀꯞ ꯊꯣꯛꯂꯛꯑꯦ꯫ "ꯀꯔꯤꯅꯣ ꯇꯧꯔꯤꯕ ꯃꯑꯣꯡꯁꯤꯕꯨ?" ꯍꯥꯏꯗꯅ ꯃꯈꯣꯏ ꯃꯆꯥꯅꯨꯄꯤ ꯑꯅꯤꯒ ꯃꯃꯥꯒ ꯂꯣꯏꯅꯅ ꯇꯨꯃꯤꯟꯅ ꯇꯥꯁꯟꯗꯨꯅ ꯐꯝꯃꯒ ꯇꯥꯔꯒ ꯂꯩꯕꯅꯦꯕ꯫ "ꯀꯩꯗꯧꯔꯛꯀꯦ ꯌꯦꯡꯁꯤ꯫" ꯃꯈꯣꯏꯅ ꯑꯗꯨꯝ ꯈꯪꯕ ꯉꯝꯃꯦ, ꯃꯁꯤ ꯂꯤꯟꯊꯣꯏꯒꯤ ꯊꯋꯥꯏꯗꯨꯅ ꯁꯣꯏꯗꯅ ꯇꯧꯔꯛꯄ ꯑꯣꯏꯔꯝꯒꯅꯤ ꯍꯥꯏꯕ꯫ ꯑꯗꯨꯃꯥꯏꯅ ꯇꯧꯗꯅ ꯃꯃꯥ ꯃꯆꯥ ꯑꯍꯨꯝꯁꯤ ꯐꯝꯂꯦ ꯍꯥꯏꯔꯒ ꯇꯨꯃꯤꯟꯅ ꯇꯥꯁꯜꯂꯒ ꯇꯥꯗꯨꯅ ꯂꯩꯔꯤꯉꯩ ꯃꯇꯝ ꯑꯗꯨꯗ ꯑꯃꯨꯛ ꯀꯩꯗꯧꯔꯛꯀꯦ ꯍꯥꯏꯕ ꯃꯇꯝꯗ, ꯂꯤꯟꯊꯣꯏꯒꯤ ꯊꯋꯥꯏꯁꯦ ꯖꯤꯡꯒ ꯃꯊꯛꯁꯤꯗ ꯑꯃꯨꯛ ꯆꯣꯡꯈꯠꯈꯤꯕꯅꯤ꯫ ꯑꯗꯨꯒ ꯖꯤꯡꯒ ꯃꯊꯛꯁꯤꯗ ꯍꯦꯛꯇ ꯒꯝ ꯒ꯭ꯔꯝ ꯒ꯭ꯔꯝ ꯂꯥꯎꯅ ꯆꯦꯟꯕꯅꯤ꯫ ꯃꯈꯣꯜꯗꯨ ꯇꯥꯕꯗ ꯅꯥꯎꯕꯤꯗꯤ ꯌꯥꯝꯅ ꯀꯤꯖꯈꯤ꯫ ꯑꯗꯨꯕꯨ ꯖꯦꯁꯤꯀꯥꯗꯤ ꯀꯔꯤꯝꯇ ꯐꯥꯎꯗꯦ, ꯀꯤꯕꯁꯨ ꯐꯥꯎꯗꯦ꯫ ꯃꯥꯒꯤ ꯃꯃꯥꯁꯨ ꯀꯤꯕ ꯐꯥꯎꯗꯦ꯫ ꯃꯆꯥꯅꯨꯄꯤ ꯑꯍꯟꯅ ꯀꯤꯕ ꯐꯥꯎꯕ ꯎꯕꯗꯨꯗ ꯃꯃꯥꯅꯁꯨ ꯊꯦꯝꯖꯤꯟꯕꯤꯔꯝꯃꯤ꯫ "ꯏꯕꯦꯝꯃ, ꯀꯔꯤꯝꯇ ꯈꯜꯂꯨꯅꯨ꯫ ꯑꯩꯈꯣꯏꯅ ꯖꯦꯁꯤꯀꯥꯁꯦ ꯐꯥꯖꯤꯟꯗꯨꯅ ꯊꯝꯕꯗꯣ, ꯃꯗꯨꯅ ꯃꯔꯝ ꯑꯣꯏꯔꯒ ꯃꯥꯕꯨ ꯎꯅꯕ ꯂꯥꯛꯇ꯭ꯔꯦ ꯍꯥꯏꯗꯨꯅ ꯑꯩꯈꯣꯏꯗ ꯌꯦꯠꯄꯅꯤ꯫ ꯃꯥꯅ ꯄꯥꯝꯂꯤꯕꯁꯦ ꯀꯔꯤꯅꯣ ꯍꯥꯏꯕꯗꯣ ꯑꯩꯈꯣꯏ ꯑꯃꯨꯛꯇꯪ ꯈꯪꯗꯣꯛꯄ ꯄꯥꯝꯃꯤ꯫ ꯀꯔꯤꯅꯣ ꯍꯥꯏꯕꯗꯣ ꯑꯩꯈꯣꯏ ꯄꯨꯟꯅ ꯈꯪꯗꯣꯛꯁꯤ꯫ ꯀꯩꯗꯧꯔꯛꯀꯦ ꯍꯥꯏꯕꯗꯨ ꯌꯦꯡꯉꯁꯤ꯫ ꯇꯨꯃꯤꯟꯅ ꯑꯗꯨꯝ ꯂꯩꯌꯨ꯫" ꯑꯁꯨꯝꯅ ꯍꯥꯏꯔꯒ ꯃꯈꯣꯏ ꯑꯍꯨꯝꯁꯦ ꯑꯗꯨꯝ ꯇꯨꯃꯤꯟꯅ ꯂꯩ꯫ ꯉꯥꯏꯍꯥꯛ ꯑꯃꯨꯛ ꯂꯩꯔꯒ ꯊꯣꯡꯅꯥꯎꯗ ꯑꯃꯨꯛ ꯗꯣꯡ ꯗꯣꯡ ꯂꯥꯎꯅ ꯊꯤꯜꯂꯛꯄ꯫ ꯑꯗꯨꯒ ꯃꯄꯥꯟꯗꯒꯤ ꯀꯞꯄꯒ ꯍꯥꯏꯔꯛꯄꯅꯤ, "ꯖꯦꯁꯤꯀꯥ, ꯀꯔꯤꯒꯤꯅꯣ ꯅꯪꯅ ꯑꯩꯕꯨ ꯎꯅꯕ ꯂꯥꯛꯇ꯭ꯔꯤꯗꯤ? ꯑꯩ ꯅꯪ ꯂꯥꯛꯇꯕ ꯃꯇꯝꯗ ꯀꯌꯥꯝ ꯋꯥꯏ ꯅꯪ ꯈꯪꯕ꯭ꯔꯥ? ꯊꯣꯛꯂꯣ, ꯅꯪ ꯑꯃꯨꯛꯇ ꯊꯣꯛꯂꯣ꯫ ꯑꯩ ꯅꯪꯒ ꯌꯥꯝꯅ ꯎꯅꯅꯤꯡꯉꯦ꯫" ꯑꯁꯨꯝꯅ ꯀꯞꯄꯒ ꯃꯄꯥꯟꯗꯒꯤ ꯂꯥꯎꯔꯒ ꯍꯥꯏꯔꯛꯄꯅꯦ꯫ ꯑꯗꯨ ꯇꯥꯕ ꯃꯇꯝꯗ ꯖꯦꯁꯤꯀꯥꯁꯨ ꯐꯨꯛ ꯍꯧꯒꯠꯂꯒ ꯆꯠꯀꯦ ꯇꯧꯕ ꯃꯇꯝꯗ ꯃꯃꯥꯅ ꯃꯆꯥꯅꯨꯄꯤꯒꯤ ꯈꯨꯗꯥꯡꯁꯦ ꯇꯥꯞ ꯂꯥꯎꯅ ꯄꯥꯏꯔꯦ ꯍꯥꯏꯔꯒ, "ꯏꯕꯦꯝꯃ, ꯍꯧꯖꯤꯛ ꯑꯍꯤꯡꯅꯤ, ꯅꯪ ꯊꯣꯛꯄ ꯌꯥꯗꯦ꯫ ꯅꯪꯅ ꯀꯔꯤꯒꯨꯝꯕ ꯊꯣꯛꯂꯨꯕ ꯇꯥꯔꯒꯗꯤ ꯑꯁꯣꯏ ꯑꯉꯥꯝ ꯊꯣꯛꯂꯛꯄ ꯃꯇꯝꯗ ꯀꯅꯥꯅꯣ ꯃꯥꯡꯖꯗꯣꯏꯁꯦ? ꯑꯗꯨꯗꯨꯅ ꯅꯪ ꯊꯣꯛꯀꯅꯨ, ꯇꯨꯃꯤꯟꯅ ꯂꯩꯌꯨ꯫ ꯃꯥ ꯀꯩ ꯍꯥꯏꯔꯛꯀꯦ ꯌꯦꯡꯁꯤ, ꯀꯩꯗꯧꯔꯛꯀꯦ ꯌꯦꯡꯁꯤ꯫ ꯅꯪ ꯃꯆꯤ ꯂꯦꯡꯕ ꯌꯥꯔꯣꯏ꯫ ꯑꯁꯨꯝꯅ ꯍꯥꯏꯕꯗꯒꯤꯗꯤ ꯖꯦꯁꯤꯀꯥꯁꯨ ꯇꯨꯃꯤꯟꯅ ꯃꯃꯥꯒꯤ ꯃꯅꯥꯛꯇ ꯃꯆꯤ ꯂꯦꯡꯗꯅ ꯂꯩ꯫ ꯉꯥꯏꯍꯥꯛ ꯂꯩꯔꯒ ꯃꯅꯤꯡ ꯊꯣꯡꯂꯣꯝꯗꯒꯤ ꯑꯃꯨꯛ ꯂꯥꯎꯔꯒ ꯍꯥꯏꯔꯛꯄꯅꯤ, "ꯖꯦꯁꯤꯀꯥ, ꯅꯪ ꯌꯥꯝ ꯐꯠꯇꯕ ꯃꯤꯅꯤ꯫ ꯏꯕꯥꯅꯤ ꯅꯨꯡꯇꯤꯒꯤ ꯄꯨꯟꯅ ꯁꯥꯟꯅꯃꯤꯟꯅꯔꯒ ꯉꯁꯤꯅ ꯅꯪ ꯀꯔꯤꯒꯤ ꯊꯣꯛꯂꯛꯇ꯭ꯔꯤꯅꯣ? ꯅꯪ ꯌꯥꯝ ꯐꯠꯇꯕ ꯃꯤꯅꯤ꯫ ꯑꯗꯣ ꯑꯩ ꯉꯁꯤꯗꯤ ꯆꯠꯂꯒꯦ꯫ ꯅꯪ ꯍꯌꯦꯡꯗꯤ ꯁꯣꯏꯗꯅ ꯊꯣꯛꯂꯛꯎꯀꯣ꯫" ꯑꯁꯨꯝꯅ ꯍꯥꯏꯔꯝꯃꯒ ꯂꯤꯟꯊꯣꯏꯒꯤ ꯈꯣꯟꯖꯦꯜꯁꯦ ꯇꯞꯅ ꯇꯞꯅ ꯃꯥꯡꯈ꯭ꯔꯦ꯫ ꯑꯗꯨꯃꯥꯏꯅ ꯇꯧꯗꯅ ꯃꯈꯣꯏꯁꯦ ꯑꯍꯤꯡꯗꯨꯃ ꯇꯨꯝ ꯂꯦꯜꯂꯦ꯫ ꯅꯣꯡꯉꯥꯜꯂꯦ ꯑꯃꯨꯛ꯫ ꯅꯣꯡꯉꯥꯜꯂꯒ ꯑꯃꯨꯛ ꯖꯦꯁꯤꯀꯥꯁꯤ ꯉꯁꯥꯏꯒꯤ ꯆꯥꯝ ꯃꯈꯣꯡꯗꯨꯗ ꯆꯠꯀꯦ ꯇꯧꯕꯅꯤ꯫ ꯑꯗꯨꯗ ꯃꯃꯥꯅ ꯑꯃꯨꯛ ꯆꯠꯊꯣꯛꯍꯟꯗ꯭ꯔꯦ, "ꯅꯪ ꯆꯠꯄ ꯌꯥꯔꯣꯏ" ꯍꯥꯏꯗꯅ꯫ ꯑꯗꯨꯃꯥꯏꯅ ꯇꯧꯗꯅ ꯃꯗꯨꯒꯤ ꯅꯨꯡꯗꯥꯡꯗꯨꯃꯁꯨ ꯌꯥꯝ ꯊꯤꯅ ꯇꯝꯅꯕ ꯑꯣꯏꯈꯤ꯫ ꯍꯥꯏꯕꯗꯤ ꯊꯣꯡꯒꯥꯁꯦ ꯒꯣꯗꯣꯛ ꯒꯣꯗꯣꯛ ꯅꯣꯝꯃꯛꯑꯒ ꯇꯧꯐꯝ ꯆꯥꯐꯝ ꯑꯃꯠꯇ ꯈꯪꯗꯕ ꯍꯥꯏꯕ ꯇꯥꯔꯦ꯫ ꯃꯈꯣꯏ ꯑꯍꯨꯝꯁꯤꯗ ꯌꯦꯠꯄꯁꯤ ꯌꯦꯠꯄꯁꯤ ꯇꯨꯝꯕꯒ ꯑꯃꯠꯇ ꯈꯪꯗ꯭ꯔꯕꯅꯦꯕ ꯃꯣꯏꯁꯦ꯫ ꯅꯨꯃꯤꯠ ꯈꯔꯅꯤꯗꯤ ꯑꯗꯨꯃꯥꯏꯅ ꯌꯦꯠꯂꯝꯃꯤ꯫ ꯃꯗꯨꯒꯤ ꯃꯇꯨꯡꯗ ꯖꯦꯁꯤꯀꯥꯒꯤ ꯃꯃꯥꯅ ꯃꯥꯏꯕ ꯑꯃ ꯇꯥꯟꯅꯔꯒ ꯌꯦꯡꯊꯣꯛꯍꯟꯕꯅꯤ꯫ ꯌꯦꯡꯊꯣꯛꯍꯟꯕ ꯃꯇꯝꯗꯗꯤ ꯃꯥꯏꯕꯗꯨꯅ ꯀꯔꯤ ꯍꯥꯏꯔꯛꯀꯦ ꯍꯥꯏꯕ ꯃꯇꯝꯗ, "ꯃꯁꯤꯒꯤ ꯖꯥꯝ ꯄꯥꯝꯕꯤꯁꯦ ꯀꯅꯥꯅ ꯊꯥꯈꯤꯕꯅꯣꯅ" ꯍꯪꯉꯛꯄꯅꯦꯕ꯫ ꯑꯗꯨꯗꯩꯗꯨꯗ ꯃꯃꯥꯅꯁꯨ ꯈꯨꯝ, "ꯑꯩꯒꯤ ꯏꯄꯨꯔꯣꯏꯕꯅ ꯊꯥꯏꯅ ꯊꯥꯈꯤꯕ ꯖꯥꯝ ꯄꯥꯝꯕꯤꯅꯤ꯫ ꯀꯩꯗꯧꯔꯒꯦ ꯍꯥꯏꯕꯤꯌꯨ ꯑꯣꯖꯥ?" ꯑꯁꯨꯝꯅ ꯍꯪꯕ ꯃꯇꯝꯗ ꯃꯥꯏꯕꯗꯨꯅ, "ꯐꯔꯦ, ꯅꯪꯒꯤ ꯅꯄꯨꯔꯣꯏꯕꯅ ꯖꯥꯝ ꯄꯥꯝꯕꯤꯁꯤ ꯊꯥꯈꯤꯕꯅꯤ ꯍꯥꯏꯕ ꯑꯩ ꯈꯪꯉꯦ꯫ ꯑꯗꯨꯕꯨ ꯖꯥꯝ ꯄꯥꯝꯕꯤ ꯑꯁꯤ ꯀꯔꯝꯕ ꯃꯐꯝꯗꯒꯤ ꯄꯨꯔꯛꯈꯤ? ꯑꯗꯨꯗꯤ ꯅꯪ ꯈꯪꯕ꯭ꯔꯥ?" ꯑꯁꯨꯝꯅ ꯍꯪꯕ ꯃꯇꯝꯗꯁꯨ ꯃꯥꯒꯤ ꯃꯃꯥꯅ, ꯍꯥꯏꯕꯗꯤ ꯖꯦꯁꯤꯀꯥꯒꯤ ꯃꯃꯥꯅ, "ꯍꯣꯏ, ꯑꯩ ꯈꯪ, ꯀꯣꯡꯄꯥꯜꯗꯒꯤ ꯄꯨꯔꯛꯈꯤꯕꯅꯦꯅ" ꯍꯥꯏꯔꯛꯄꯅꯤ꯫ ꯖꯥꯝꯁꯦ ꯌꯥꯝꯅ ꯆꯥꯎꯋꯤ, ꯍꯥꯏꯕꯗꯤ ꯃꯄꯥꯝꯕꯤꯁꯦ꯫ ꯑꯗꯨꯒ ꯃꯗꯨꯗ ꯄꯥꯜꯂꯤꯕ ꯖꯥꯝ ꯃꯍꯩꯗꯨ ꯌꯥꯝꯅ ꯍꯥꯎꯕ꯫ ꯑꯗꯨꯅ ꯃꯔꯝ ꯑꯣꯏꯔꯒ ꯃꯥꯒꯤ ꯃꯄꯨꯔꯣꯏꯕꯅ ꯊꯥꯏꯅ ꯖꯥꯝ ꯄꯥꯝꯕꯤꯗꯨ ꯄꯨꯔꯛꯑꯒ ꯊꯥꯈꯤꯕꯅꯤ꯫ ꯀꯣꯡꯄꯥꯜꯗꯒꯤ ꯄꯨꯔꯛꯄꯅꯤ ꯍꯥꯏꯗꯅꯗꯤ ꯈꯪꯈꯤ, ꯑꯗꯨꯕꯨ ꯀꯣꯡꯄꯥꯜꯒꯤ ꯀꯔꯝꯕ ꯃꯐꯝꯗꯒꯤ ꯀꯅꯥꯗ ꯍꯥꯏꯔꯒ ꯄꯨꯔꯛꯈꯤꯕꯅꯣ ꯍꯥꯏꯕꯗꯨꯗꯤ ꯀꯅꯥꯝꯇꯅ ꯈꯪꯕ ꯉꯝꯗꯦ꯫ ꯑꯗꯨꯃꯥꯏꯅ ꯇꯧꯗꯅ ꯃꯥꯏꯕꯁꯤꯅ, "ꯐꯔꯦ, ꯑꯗꯨ ꯑꯣꯏꯕ ꯇꯥꯔꯒꯗꯤ ꯅꯪꯒꯤ ꯅꯄꯨꯔꯣꯏꯕꯅ ꯖꯥꯝꯁꯦ ꯐꯨꯛꯎꯔꯤꯕ ꯃꯐꯝꯗꯣ ꯃꯗꯨ ꯍꯥꯟꯅ ꯑꯝꯇ ꯊꯤꯒꯠꯂꯨ꯫ ꯑꯗꯨꯒꯤ ꯃꯇꯨꯡꯗ ꯑꯩꯉꯣꯟꯗ ꯄꯥꯎ ꯍꯥꯏꯔꯛꯎ꯫ ꯑꯗꯨꯒ ꯑꯩꯅ ꯇꯧꯐꯝ ꯊꯣꯛꯄ ꯊꯕꯛ ꯂꯣꯏꯅ ꯇꯧꯒꯦ꯫" ꯑꯁꯨꯝꯅ ꯍꯥꯏꯔꯝꯂꯒ ꯃꯥꯏꯕꯗꯨꯁꯨ ꯑꯗꯨꯝ ꯆꯠꯈ꯭ꯔꯦ꯫ ꯑꯗꯨꯗꯒꯤꯗꯤ ꯖꯦꯁꯤꯀꯥꯒꯤ ꯃꯃꯥꯅ ꯀꯣꯡꯄꯥꯜꯗ ꯆꯠꯂꯒ ꯉꯁꯥꯏꯒꯤ ꯖꯥꯝ ꯄꯥꯝꯕꯤ ꯐꯨꯛꯂꯤꯕ ꯃꯐꯝꯗꯣ ꯊꯤꯒꯠꯄ ꯍꯧꯔꯛꯄꯅꯤ꯫ ꯆꯍꯤ 10, 15ꯃꯨꯛꯀꯤ ꯃꯃꯥꯡꯗ ꯐꯨꯛꯑꯒ ꯄꯣꯔꯛꯈꯤꯕ ꯖꯥꯝ ꯄꯥꯝꯕꯤ ꯑꯗꯨ ꯀꯗꯥꯏꯗꯒꯤ ꯄꯣꯔꯛꯏꯅꯣ ꯍꯥꯏꯕꯁꯤ ꯖꯦꯁꯤꯀꯥꯒꯤ ꯃꯃꯥꯅꯗꯤ ꯈꯪꯕ ꯉꯝꯗ꯭ꯔꯤ꯫ ꯑꯗꯨꯕꯨ ꯃꯥꯒꯤ ꯃꯄꯨꯔꯣꯏꯕꯒ ꯌꯥꯝ ꯂꯨꯅ ꯇꯤꯟꯅꯔꯝꯕ ꯅꯨꯄꯥ ꯑꯃ ꯂꯩ꯫ ꯃꯍꯥꯛꯇꯤ ꯃꯁꯛ ꯈꯪ꯫ ꯑꯗꯨꯗꯒꯤ ꯃꯥꯒꯤ ꯃꯄꯨꯔꯣꯏꯕꯒ ꯇꯤꯟꯅꯔꯝꯕ ꯅꯨꯄꯥꯗꯨꯒꯤ ꯃꯌꯨꯝꯗ ꯗꯥꯏꯔꯦꯛ ꯆꯪꯂꯦ ꯍꯥꯏꯔꯒ ꯅꯨꯄꯥꯗꯨꯗ ꯍꯪꯕꯅꯤ, "ꯏꯕꯨꯡ, ꯊꯥꯏꯅ ꯑꯩꯒꯤ ꯏꯄꯨꯔꯣꯏꯕꯒ ꯏꯕꯨꯡꯒ ꯇꯤꯟꯅꯔꯤꯉꯩ ꯃꯇꯝꯗ ꯑꯩꯒꯤ ꯏꯄꯨꯔꯣꯏꯕꯅ ꯖꯥꯝ ꯄꯥꯝꯕꯤ ꯑꯃ ꯄꯨꯔꯛꯇꯨꯅ ꯑꯩꯈꯣꯏꯒꯤ ꯄꯨꯈ꯭ꯔꯤ ꯃꯄꯥꯜꯗ ꯊꯥꯈꯤ꯫ ꯑꯗꯨꯒꯤ ꯖꯥꯝ ꯄꯥꯝꯕꯤ ꯑꯗꯣ ꯀꯗꯥꯏꯋꯥꯏꯗꯒꯤ ꯐꯨꯛꯈꯤꯕꯅꯣ? ꯑꯗꯨꯝꯇꯪꯗꯤ ꯇꯥꯛꯄꯤꯌꯨꯕ꯫" ꯑꯁꯨꯝꯅ ꯍꯪꯒꯠꯄ ꯃꯇꯝꯗ ꯉꯁꯥꯏꯒꯤ ꯅꯨꯄꯥ ꯑꯗꯨꯅ, "ꯍꯣ ꯍꯣꯏ, ꯑꯩ ꯇꯥꯛꯀꯦ ꯂꯥꯛꯑꯣ꯫" ꯑꯁꯨꯝꯅ ꯍꯥꯏꯔꯒ ꯃꯈꯣꯏꯒꯤ ꯃꯅꯤꯡꯂꯣꯝꯗ ꯊꯣꯛꯂꯛꯄꯅꯤ꯫ ꯃꯈꯣꯏꯒꯤ ꯃꯅꯤꯡꯂꯣꯝꯗ ꯊꯣꯛꯂꯛꯄ ꯃꯇꯝꯗꯁꯨ ꯉꯁꯥꯏꯒꯤ ꯖꯥꯝ ꯄꯥꯝꯕꯤ ꯑꯆꯧꯕ, ꯌꯥꯝꯅ ꯂꯤꯔꯕ ꯖꯥꯝ ꯄꯥꯝꯕꯤ ꯑꯃ ꯎꯕꯅꯤ꯫ ꯑꯗꯨꯒ, "ꯇꯨ, ꯁꯤꯗ ꯍꯧꯔꯤꯕ ꯖꯥꯝ ꯄꯥꯝꯕꯤꯁꯦ, ꯃꯁꯤꯗꯒꯤ ꯇꯥꯈ꯭ꯔꯤꯕ ꯃꯔꯨꯗꯣ, ꯑꯗꯨꯗꯒꯤ ꯍꯧꯒꯠꯂꯛꯄ ꯖꯥꯝ ꯄꯥꯝꯕꯤꯅꯤ꯫ ꯍꯥꯏꯕꯗꯤ ꯃꯐꯝꯁꯤꯗꯒꯤ ꯅꯪꯒꯤ ꯅꯄꯨꯔꯣꯏꯕꯅ ꯐꯨꯛꯑꯒ ꯄꯨꯈꯤꯕꯅꯤ, ꯊꯥꯅꯕ ꯍꯥꯏꯗꯨꯅ꯫" ꯑꯁꯨꯝꯅ ꯅꯨꯄꯥꯗꯨꯅ ꯍꯥꯏꯔꯛꯄꯗꯒꯤꯗꯤ ꯉꯁꯥꯏꯒꯤ ꯅꯨꯄꯤꯁꯤꯁꯨ, ꯍꯥꯏꯕꯗꯤ ꯖꯦꯁꯤꯀꯥꯒꯤ ꯃꯃꯥꯁꯤꯁꯨ ꯈꯪ, ꯖꯥꯝ ꯄꯥꯝꯕꯤꯗꯨ ꯀꯗꯥꯏꯗꯒꯤ ꯐꯨꯛꯂꯛꯈꯤꯕꯅꯣ ꯍꯥꯏꯕꯗꯨ꯫ ꯑꯗꯨꯃꯥꯏꯅ ꯇꯧꯗꯅ ꯃꯥꯏꯕꯒꯤ ꯃꯅꯥꯛꯇ ꯆꯠꯂꯨꯔꯦ ꯍꯥꯏꯔꯒ, ꯁꯨꯃꯥꯏ ꯁꯨꯃꯥꯏꯅ ꯇꯧꯗꯅ ꯀꯣꯡꯄꯥꯜꯗꯒꯤ ꯑꯩꯒꯤ ꯏꯄꯨꯔꯣꯏꯕꯒ ꯌꯥꯝꯅ ꯂꯨꯅ ꯇꯤꯟꯅꯔꯝꯕ ꯅꯨꯄꯥ ꯑꯃ ꯂꯩ, ꯃꯈꯣꯏꯒꯤ ꯃꯅꯤꯡꯗ ꯖꯥꯝ ꯄꯥꯝꯕꯤ ꯑꯃ ꯍꯧꯋꯤ, ꯃꯗꯨꯒꯤ ꯃꯈꯣꯡꯗꯒꯤ ꯐꯨꯛꯑꯒ ꯄꯣꯔꯛꯈꯤꯕꯅꯤ, ꯑꯗꯨꯒ ꯑꯩꯈꯣꯏꯒꯤ ꯄꯨꯈ꯭ꯔꯤ ꯃꯄꯥꯜꯁꯤꯗ ꯊꯥꯈꯤꯕꯅꯤ ꯍꯥꯏꯗꯨꯅ ꯉꯁꯥꯏꯒꯤ ꯖꯦꯁꯤꯀꯥꯒꯤ ꯃꯃꯥꯁꯤꯅ ꯃꯥꯏꯕꯁꯤꯗ ꯄꯥꯎꯁꯦ ꯂꯣꯏꯅ ꯇꯝꯃꯝꯃꯤ꯫ ꯑꯗꯨꯒ ꯃꯥꯏꯕꯁꯤꯅ ꯍꯥꯏꯔꯤꯁꯤꯅ, "ꯐꯔꯦ, ꯑꯗꯨ ꯑꯣꯏꯕ ꯇꯥꯔꯒꯗꯤ ꯏꯕꯥꯅꯤ ꯆꯠꯂꯁꯤ꯫ ꯅꯨꯄꯥꯗꯨꯒꯤ ꯃꯌꯨꯝꯗ ꯆꯠꯂꯒ ꯑꯩ ꯃꯨꯟꯅ ꯑꯝꯇꯪ ꯌꯦꯡꯒꯦ꯫" ꯁꯨꯝꯅ ꯍꯥꯏꯕꯗꯒꯤ ꯃꯕꯥꯅꯤꯁꯤ ꯉꯁꯥꯏꯒꯤ ꯅꯨꯄꯥꯗꯨꯒꯤ ꯃꯌꯨꯝꯗ ꯑꯃꯨꯛ ꯂꯥꯛꯑꯦ꯫ ꯑꯗꯨꯒ ꯃꯥꯏꯕꯁꯤꯅ ꯍꯪꯉꯦ ꯅꯨꯄꯥꯁꯤꯗ, "ꯏꯕꯨꯡꯉꯣ, ꯂꯤꯟꯊꯣꯏ ꯍꯥꯏꯔꯤꯁꯦ ꯀꯅꯥꯅꯣ?" ꯑꯗꯨꯗꯒꯤꯗꯤ ꯅꯨꯄꯥꯁꯤꯅ ꯋꯥꯔꯤꯁꯦ ꯂꯣꯏꯅ ꯂꯤꯊꯣꯔꯛꯄꯅꯦ꯫ "ꯑꯣꯖꯥ, ꯑꯩ ꯅꯨꯄꯤ ꯑꯅꯤ ꯂꯣꯜꯂꯤ꯫ ꯃꯃꯥꯡꯗ ꯑꯩꯒꯤ ꯅꯨꯄꯤ ꯑꯃ ꯂꯩꯔꯝꯃꯤ꯫ ꯑꯩꯒꯤ ꯅꯨꯄꯤꯗꯣ ꯂꯩꯈꯤꯗ꯭ꯔꯦ꯫ ꯃꯥꯒꯤ ꯃꯆꯥꯅꯤ ꯂꯤꯟꯊꯣꯏ ꯍꯥꯏꯔꯤꯕꯁꯤ꯫ ꯑꯗꯨꯒꯤ ꯆꯍꯤ 3ꯃꯨꯛꯀꯤ ꯃꯇꯨꯡꯗ ꯑꯩ ꯅꯨꯄꯤ ꯑꯇꯣꯝꯕꯤ ꯑꯃꯃꯨꯛ ꯊꯤꯈꯤ꯫ ꯊꯤꯔꯕ ꯃꯇꯨꯡꯗ ꯑꯩꯒꯤ ꯏꯆꯥꯁꯦ, ꯍꯥꯏꯕꯗꯤ ꯑꯩꯒꯤ ꯂꯤꯟꯊꯣꯏꯁꯦ, ꯑꯩꯒꯤ ꯅꯨꯄꯤ ꯑꯇꯣꯝꯕꯤꯗꯨꯅ ꯌꯣꯛꯄꯤꯈꯤ꯫ ꯌꯥꯝꯅ ꯐꯩ ꯑꯩꯒꯤ ꯅꯨꯄꯤ ꯑꯇꯣꯝꯕꯤꯁꯦ꯫ ꯑꯗꯨꯕꯨ ꯀꯣꯟꯅ ꯈꯪꯉꯛꯄ ꯃꯇꯝꯗꯗꯤ ꯑꯩꯒꯤ ꯅꯨꯄꯤꯁꯦ ꯐꯠꯇꯕ ꯋꯥꯈꯜꯂꯣꯟ ꯆꯦꯟꯕ ꯅꯨꯄꯤ ꯑꯃ ꯑꯣꯏꯔꯒ ꯂꯩꯔꯝꯃꯤ꯫ ꯑꯩ ꯎꯕ ꯃꯇꯝꯗꯅ ꯑꯩꯒꯤ ꯏꯃꯥꯡꯗꯅ ꯑꯩꯒꯤ ꯏꯆꯥꯅꯨꯄꯤ ꯂꯤꯟꯊꯣꯏꯁꯤꯕꯨ ꯅꯨꯡꯁꯤꯅ ꯂꯨꯅ ꯆꯥꯟꯅ ꯇꯧꯕ, ꯑꯗꯨꯒ ꯑꯩ ꯍꯦꯛ ꯎꯗ꯭ꯔꯕ ꯃꯇꯝꯗꯅ ꯑꯩꯒꯤ ꯏꯆꯥꯅꯨꯄꯤꯁꯤꯕꯨ ꯊꯤꯅ ꯊꯤꯅ ꯇꯧꯕ, ꯑꯣꯠꯄꯤꯕ, ꯅꯩꯕꯤꯕ, ꯑꯁꯤꯒꯨꯝꯕ ꯃꯌꯥꯝꯁꯦ ꯑꯩꯅ ꯈꯪꯉꯛꯈꯤꯕꯅꯤ꯫ ꯑꯗꯨꯃꯥꯏꯅ ꯈꯪꯂꯕ ꯃꯇꯨꯡꯗ ꯑꯩꯅ ꯂꯤꯟꯊꯣꯏꯗ ꯍꯪꯕ ꯃꯇꯝꯗꯗꯤ ꯂꯤꯟꯊꯣꯏꯅ, "ꯃꯃꯥꯅ ꯇꯧꯔꯤꯕ ꯊꯕꯛ ꯃꯌꯥꯝꯁꯦ ꯇꯥꯛꯊꯣꯛꯀꯅꯨ ꯕꯕꯥꯗ꯫ ꯀꯔꯤꯒꯨꯝꯕ ꯇꯥꯛꯊꯣꯛꯄ ꯇꯥꯔꯒꯗꯤ ꯑꯩꯁꯦ ꯍꯥꯠꯇꯣꯛꯀꯅꯤꯅ" ꯍꯥꯏ꯫ ꯑꯁꯨꯝꯅ ꯃꯆꯥꯅꯨꯄꯤꯗꯨꯅꯁꯨ ꯍꯥꯏꯔꯝꯃꯤ꯫ ꯑꯗꯨꯃꯥꯏꯅ ꯈꯪꯕꯗꯒꯤꯗꯤ ꯃꯄꯥꯗꯨ ꯌꯥꯝ ꯁꯥꯎꯈꯤ꯫ ꯁꯥꯎꯕꯅ ꯃꯔꯝ ꯑꯣꯏꯔꯒ ꯃꯥꯒꯤ ꯅꯨꯄꯤ ꯑꯇꯣꯝꯕꯤꯗꯨ, "ꯐꯔꯦ, ꯅꯪ ꯉꯁꯤꯗꯒꯤꯗꯤ ꯑꯩꯒꯤ ꯌꯨꯝꯁꯤꯗ ꯂꯩꯕ ꯌꯥꯔꯔꯣꯏ꯫ ꯅꯪꯒꯤ ꯅꯆꯥꯃꯛꯅꯤ ꯈꯟꯕ ꯉꯝꯗꯕ ꯃꯃꯥ ꯅꯪꯕꯨ ꯑꯩꯒꯤ ꯅꯨꯄꯤ ꯑꯣꯏꯅ ꯀꯔꯝꯅ ꯂꯧꯁꯤꯟꯒꯅꯤ? ꯅꯪ ꯅꯄꯥꯝꯗ ꯆꯠꯈ꯭ꯔꯣ, ꯑꯩꯒꯤ ꯌꯨꯝꯁꯤꯗ ꯅꯪ ꯂꯩꯕ ꯌꯥꯔꯔꯣꯏ꯫ ꯀꯔꯤꯒꯨꯝꯕ ꯃꯈꯥ ꯇꯥꯅ ꯅꯪꯅ ꯑꯩꯒꯤ ꯌꯨꯝꯁꯤꯗ ꯂꯩꯒꯦ ꯍꯥꯏꯅ ꯈꯜꯂꯕꯗꯤ ꯑꯩꯒ ꯏꯆꯥꯁꯤꯒ ꯌꯨꯝꯁꯤ ꯊꯥꯗꯣꯛꯇꯨꯅ ꯆꯠꯈꯤꯅꯤ꯫ ꯅꯪꯒꯤ ꯅꯅꯥꯛꯇ ꯃꯤꯀꯨꯞ ꯑꯃꯠꯇ ꯐꯥꯎꯕ ꯂꯩꯔꯣꯏ꯫" ꯑꯁꯨꯝꯅ ꯉꯥꯡꯕꯗꯒꯤꯗꯤ ꯃꯥꯒꯤ ꯃꯃꯥꯁꯤ, ꯍꯥꯏꯕꯗꯤ ꯂꯤꯟꯊꯣꯏꯒꯤ ꯃꯃꯥ ꯑꯇꯣꯝꯕꯤꯁꯤ, ꯃꯥꯒꯤ ꯃꯄꯥꯅ ꯃꯌꯨꯝꯗꯒꯤ ꯇꯥꯟꯊꯣꯛꯈꯤꯕꯅꯤ꯫ ꯑꯗꯨꯗꯒꯤ ꯂꯤꯟꯊꯣꯏꯒꯤ ꯃꯄꯥꯅꯁꯨ ꯈꯟꯈꯤ, "ꯀꯔꯤꯒꯨꯝꯕ ꯑꯩꯒꯤ ꯅꯨꯄꯤ ꯑꯇꯣꯝꯕꯤꯁꯤꯅ ꯃꯥꯅ ꯍꯦꯛ ꯋꯥꯈꯜ ꯇꯥꯔꯛꯑꯕ, ꯑꯗꯨ ꯑꯣꯏꯕ ꯇꯥꯔꯒꯗꯤ ꯑꯩꯒꯤ ꯌꯨꯝꯁꯤꯗ ꯆꯪꯕ ꯌꯥꯒꯅꯤ, ꯑꯗꯨ ꯅꯠꯇ꯭ꯔꯕꯗꯤ ꯃꯥ ꯄꯨꯟꯁꯤꯒꯤ ꯑꯣꯏꯅ ꯑꯩꯒ ꯂꯥꯞꯅ ꯂꯩꯔꯒꯅꯤ꯫" ꯑꯁꯨꯝꯅ ꯍꯥꯏꯕ꯫ ꯑꯗꯨꯃꯥꯏꯅ ꯇꯧꯗꯅ ꯆꯍꯤ 3ꯃꯨꯛꯇꯤ ꯃꯥꯒꯤ ꯅꯨꯄꯤꯗꯨ ꯃꯄꯥꯝꯗ ꯂꯩꯈꯤꯕꯗꯒꯤꯗꯤ ꯃꯌꯨꯝꯗ ꯁꯨꯡꯍꯟ ꯍꯜꯂꯛꯈꯤꯗꯦ꯫ ꯑꯗꯨꯒ ꯀꯥꯏꯅꯊꯪꯗ ꯀꯔꯤ ꯇꯧꯔꯛꯀꯦ ꯍꯥꯏꯕ ꯃꯇꯝꯗꯗꯤ, ꯑꯩꯅ ꯊꯕꯛ ꯆꯠꯊꯣꯛꯄ ꯃꯇꯝꯗ ꯑꯩꯒꯤ ꯏꯆꯥꯅꯨꯄꯤꯁꯦ ꯖꯥꯝ ꯃꯈꯣꯡꯁꯤꯗ ꯊꯧꯔꯤ ꯌꯥꯟꯗꯨꯅ ꯁꯤꯔꯒ ꯂꯩꯔꯝꯃꯤ꯫ ꯑꯩꯅ ꯏꯆꯥꯒꯤ ꯑꯁꯤꯕ ꯍꯛꯆꯥꯡꯗꯨ ꯎꯕꯗ ꯌꯥꯝꯅ ꯀꯞꯆꯈꯤ꯫ ꯀꯔꯤꯒꯤꯗꯃꯛꯇ ꯑꯩꯒꯤ ꯏꯆꯥꯁꯤꯅ ꯀꯔꯤ ꯄꯦꯟꯗꯕꯒꯤ ꯑꯩꯕꯨ ꯊꯥꯗꯣꯛꯇꯨꯅ ꯆꯠꯈꯤꯕꯅꯣ ꯍꯥꯏꯕꯗꯣ ꯑꯩ ꯌꯥꯝꯅ ꯀꯞꯆꯈꯤ꯫ ꯑꯗꯨꯕꯨ ꯀꯣꯟꯅꯗꯤ ꯑꯩꯒꯤ ꯅꯨꯄꯤ ꯑꯇꯣꯝꯕꯤꯁꯤꯅ ꯑꯩꯒꯤ ꯏꯆꯥꯅꯨꯄꯤ ꯂꯤꯟꯊꯣꯏꯕꯨ ꯍꯥꯠꯄꯅꯤ ꯍꯥꯏꯕꯁꯦ ꯑꯩꯅ ꯀꯣꯟꯅ ꯈꯪꯉꯛꯈꯤ꯫ ꯑꯗꯨ ꯈꯪꯉꯛꯄ ꯃꯇꯝꯗꯒꯤꯗꯤ ꯑꯩꯁꯨ ꯑꯩꯒꯤ ꯏꯆꯥ ꯂꯩꯈꯤꯗꯕꯒꯤ ꯑꯋꯥꯕꯗꯨꯅ ꯃꯔꯝ ꯑꯣꯏꯔꯒ ꯑꯩꯒꯤ ꯅꯨꯄꯤꯕꯨꯁꯨ ꯑꯩꯅ ꯍꯥꯠꯈꯤ꯫ ꯑꯁꯨꯝꯅ ꯉꯁꯥꯏꯒꯤ ꯅꯨꯄꯥꯗꯨꯅ ꯃꯥꯏꯕꯗꯨꯗ ꯋꯥꯔꯤ ꯂꯣꯏꯅ ꯂꯤꯔꯕ ꯃꯇꯨꯡꯗ ꯃꯥꯏꯕꯗꯨꯅ, "ꯐꯔꯦ, ꯐꯔꯦ, ꯅꯪꯒꯤ ꯅꯆꯥ ꯂꯤꯟꯊꯣꯏꯒꯤ ꯊꯋꯥꯏꯁꯦ ꯏꯕꯦꯝꯃꯁꯤꯒꯤ ꯃꯄꯨꯔꯣꯏꯕꯅ ꯐꯨꯑꯒ ꯄꯨꯔꯛꯈꯤꯕ ꯖꯥꯝ ꯄꯥꯝꯕꯤꯗꯣ, ꯃꯗꯨꯒꯤ ꯃꯈꯣꯡꯗ ꯃꯥꯁꯦ ꯂꯥꯏꯔꯝꯂꯦꯟꯗ ꯆꯠꯄ ꯉꯝꯗꯗꯨꯅ ꯂꯩꯔꯦ꯫ ꯃꯔꯝꯗꯤ ꯃꯍꯥꯛ ꯌꯥꯝꯅ ꯋꯥꯅ ꯁꯤꯈꯤ꯫ ꯑꯗꯨꯗꯨꯅ ꯃꯔꯝ ꯑꯣꯏꯔꯒ ꯃꯍꯥꯛ ꯂꯥꯏꯔꯝꯂꯦꯟꯗ ꯆꯠꯄ ꯉꯝꯗꯕꯅꯤ꯫ ꯑꯗꯨꯅ ꯅꯪꯒꯤ ꯅꯆꯥꯅꯨꯄꯤꯅ ꯂꯥꯏꯔꯝꯂꯦꯟꯗ ꯆꯠꯈꯤꯅꯕꯒꯤꯗꯃꯛꯇ ꯑꯩꯅ ꯊꯕꯛ ꯈꯔ ꯇꯧꯊꯣꯛꯄꯤꯒꯦ꯫" ꯑꯁꯨꯝꯅ ꯍꯥꯏꯕꯗꯒꯤꯗꯤ ꯅꯨꯄꯥꯗꯨꯅꯁꯨ, "ꯍꯣꯏ, ꯐꯔꯦ꯫ ꯑꯗꯨ ꯑꯣꯏꯕ ꯇꯥꯔꯒꯗꯤ ꯑꯣꯖꯥ, ꯑꯩꯒꯤ ꯏꯆꯥꯅꯨꯄꯤꯒꯤ ꯊꯕꯛ ꯊꯧꯔꯝꯁꯦ ꯀꯗꯥꯏꯗ ꯇꯧꯊꯣꯛꯀꯅꯤ?" ꯑꯁꯨꯝꯅ ꯍꯥꯏꯕ ꯃꯇꯝꯗ, "ꯅꯪꯒꯤ ꯅꯆꯥꯅꯨꯄꯤꯒꯤ ꯊꯋꯥꯏꯗꯤ ꯏꯕꯦꯝꯃꯁꯤꯒꯤ ꯃꯌꯨꯝꯗ ꯍꯧꯔꯤꯕ ꯖꯥꯝ ꯄꯥꯝꯕꯤꯗꯨꯒꯤ ꯃꯈꯣꯡꯗ ꯂꯩꯔꯦ꯫ ꯑꯗꯨꯅ ꯃꯐꯝꯁꯤꯗ ꯇꯧꯗ꯭ꯔꯒꯁꯨ ꯌꯥꯔꯅꯤ꯫ ꯏꯕꯦꯝꯃꯁꯤꯒꯤ ꯌꯨꯝꯗ ꯆꯠꯂꯒ ꯖꯥꯝ ꯄꯥꯝꯕꯤꯗꯨꯒꯤ ꯃꯈꯣꯡꯗ ꯊꯕꯛ ꯇꯧꯊꯣꯛꯇꯕ ꯌꯥꯗ꯭ꯔꯦ꯫ ꯑꯥꯗ ꯆꯠꯂꯁꯤ꯫" ꯑꯁꯨꯝꯅ ꯍꯥꯏꯕꯗꯒꯤꯗꯤ ꯃꯈꯣꯏ ꯄꯨꯂꯞ ꯂꯥꯛꯑꯒ ꯖꯥꯝ ꯃꯈꯣꯡ ꯑꯗꯨꯗ ꯊꯕꯛ ꯊꯧꯔꯝ ꯇꯧꯊꯣꯛꯄꯤꯗꯨꯅ ꯉꯁꯥꯏꯒꯤ ꯍꯥꯏꯔꯤꯕ ꯂꯤꯟꯊꯣꯏꯒꯤ ꯊꯋꯥꯏꯁꯤ ꯂꯥꯏꯔꯝꯂꯦꯟꯗ ꯆꯠꯍꯟꯈꯤ꯫ ꯃꯃꯥ ꯑꯇꯣꯝꯕꯤꯅ ꯌꯣꯛꯄ ꯃꯆꯥꯁꯤꯡ ꯃꯆꯥꯃꯛꯅꯤ ꯈꯟꯗꯅ ꯅꯨꯡꯁꯤꯅ ꯂꯨꯅ ꯆꯥꯟꯅ ꯇꯧꯕꯤꯌꯨ ꯍꯥꯏꯕ ꯋꯥꯐꯝꯁꯦ ꯊꯝꯖꯕꯒ ꯂꯣꯏꯅꯅ ꯉꯁꯤꯒꯤꯗꯃꯛꯇꯗꯤ ꯀꯥꯏꯅꯔꯁꯤ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫